ꯍꯦꯔꯥ, ꯑꯩꯕꯨ ꯀꯅꯥꯝꯇꯅ ꯎꯁꯤꯠꯇꯕꯗꯤ ꯌꯥꯔꯣꯏꯗ꯫ ꯁꯨꯡꯌꯥ ꯌꯥꯔꯣꯏ ꯍꯥꯏꯔꯤꯁꯤꯅꯤ꯫ ꯀꯨꯆꯨ ꯈꯔ ꯑꯗꯨꯛ ꯃꯨꯖꯔꯁꯨ ꯑꯩꯒꯤ ꯄꯨꯟꯁꯤ ꯃꯍꯤꯡ, ꯌꯨꯝꯂꯩ ꯀꯩꯔꯩ ꯌꯥꯝ ꯅꯥꯟꯅ, ꯃꯨꯅꯥꯟꯅ ꯑꯩꯅ ꯍꯤꯡꯖꯔꯤꯕꯅꯤ꯫ ꯃꯁꯤꯗ ꯀꯅꯥꯝꯇꯅ ꯑꯩꯉꯣꯟꯗ ꯑꯌꯦꯠꯄ ꯄꯤꯕ ꯌꯥꯔꯣꯏ ꯍꯥꯏꯔꯤꯁꯤꯅꯤ꯫ ꯑꯊꯤꯡꯕꯁꯨ ꯁꯨꯡꯄꯤ ꯄꯤꯕ ꯌꯥꯔꯣꯏ ꯍꯥꯏꯔꯤꯁꯤꯅꯤ꯫ ꯁꯤꯌꯥ, ꯀꯩꯁꯨ ꯂꯩꯇꯕ ꯃꯥꯒꯤ ꯊꯥꯅꯤꯟ ꯂꯩꯕ ꯈꯨꯟꯁꯤꯗꯩꯁꯤꯗ ꯃꯥ ꯃꯉꯥꯏꯔꯦ ꯃꯨꯛꯇꯅ ꯃꯨꯛꯇꯅ ꯑꯣꯏꯗ ꯄꯥꯗꯕ ꯃꯌꯥꯝ ꯑꯃ ꯉꯥꯡꯉꯒ, ꯁꯤꯌꯥ, ꯑꯁꯤꯡꯕꯒ ꯁꯥꯗꯅ꯫ ꯑꯩ, ꯃꯨꯅꯥꯟ ꯑꯩꯅ ꯁꯨꯡꯌꯥ ꯌꯥꯔꯣꯏ ꯍꯥꯏꯔꯤꯁꯤ꯫ ꯃꯥꯏ ꯐꯤꯕꯝ ꯃꯇꯥꯗꯨꯒ ꯈꯨꯡꯀꯣꯛꯇꯒꯤꯅ ꯈꯨꯅꯤꯡ ꯐꯥꯎꯕ ꯋꯥꯀꯤꯡ ꯆꯦꯜꯂꯤ, ꯑꯅꯤꯔꯛꯄꯨ ꯆꯦꯜꯂꯤ ꯀꯥꯏ꯫ ꯑꯣꯏꯗ ꯄꯥꯗꯕ ꯃꯌꯥꯝ ꯑꯃ ꯍꯥꯏꯖꯤꯜꯂꯒ꯫ ꯌꯥꯔꯣꯏ, ꯌꯥꯔꯣꯏ, ꯌꯥꯔꯣꯏ ꯍꯥꯏꯔꯤꯁꯤꯅꯤ꯫ ꯃꯨꯅꯥꯟ ꯑꯩꯅ ꯁꯨꯡꯌꯥ ꯌꯥꯕ ꯉꯝꯃꯣꯏ ꯍꯥꯏꯔꯤꯁꯤꯅꯤ꯫ ꯑꯁ, ꯈꯜꯂꯨ ꯈꯜꯂꯨꯔ ꯈꯣꯏꯗꯧꯁꯦ ꯁꯨꯝ ꯁꯥꯎꯒꯠꯂꯛꯏꯍꯦ꯫ ꯑꯩ, ꯑꯩ, ꯅꯣꯡꯕꯥꯟ! ꯅꯣꯡꯕꯥꯟ ꯍꯥꯏꯁꯦ! ꯄꯥꯕ, ꯁ꯭ꯇꯣꯞ! ꯁꯤꯗ ꯂꯥꯎ! ꯀꯩꯗꯧꯔꯒꯦ ꯄꯥꯕ? ꯍꯥ? ꯀꯩꯅꯣ ꯄꯥꯕ? ꯄꯥꯕꯅ ꯑꯗꯨꯛ ꯐꯤꯡꯅ ꯀꯧꯔꯤꯗꯨꯕꯣ? ꯅꯠꯇꯦ, ꯅꯆꯥꯕꯨ ꯀꯅꯥ ꯍꯥꯠꯆꯧꯒꯦꯕ? ꯍꯥꯠꯂꯤꯗ! ꯍꯥꯠꯂꯤꯗ! ꯅꯪꯅ ꯍꯥꯠꯄ ꯃꯤꯁꯦ ꯍꯟꯗꯛ ꯆꯍꯤꯒꯤ ꯃꯤ ꯀꯌꯥ ꯁꯨꯔꯦ ꯅꯪꯅ ꯍꯥꯠꯂꯤꯁꯦ? ꯑꯁ! ꯑꯩ, ꯑꯣꯏꯗ ꯄꯥꯗꯕ! ꯄꯥꯕ, ꯑꯩꯅ ꯂꯣꯏꯅ ꯍꯥꯠꯄ ꯌꯥꯕ ꯉꯥꯛꯇꯅꯤꯗ ꯄꯥꯕ꯫ ꯑꯗꯨꯕꯨ ꯃꯣꯏꯁꯨ ꯃꯤꯑꯣꯏꯕ ꯀꯧꯕꯅꯤꯅ ꯃꯇꯝ ꯈꯔꯗꯤ ꯇꯥꯏꯕꯪ ꯆꯦꯡꯖꯦꯟ ꯆꯥꯈꯤꯁꯅꯣꯅ ꯑꯗꯨꯛ ꯊꯝꯕꯩ ꯋꯥꯅꯤꯗ ꯄꯥꯕ꯫ ꯑꯩ, ꯌꯥꯔꯦ, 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 ꯇꯥꯅꯤꯡꯗ꯭ꯔꯦ꯫ ꯅꯠꯇꯦꯗ ꯄꯥꯕ꯫ ꯄꯥꯕꯅ ꯑꯗꯨꯛ ꯅꯨꯡꯉꯥꯏꯇꯅ ꯂꯩꯔꯤꯗꯨꯕꯨ ꯍꯧꯖꯤꯛꯁꯤꯕꯨ ꯈꯨꯟꯁꯤꯗ ꯄꯠ ꯊꯠꯄ ꯌꯥꯕ ꯀꯅꯥ ꯂꯩꯔꯤꯒꯦꯕ? ꯅꯆꯥ ꯅꯣꯡꯕꯥꯅ ꯈꯨꯜꯁꯤꯗ ꯋꯥꯀꯤꯡ ꯍꯥꯏꯐꯦꯠꯇꯪ ꯆꯠꯂꯨꯔꯒ ꯍꯟꯖꯜꯂꯛꯄꯗꯅꯦ ꯄꯥꯕ, ꯃꯣꯏꯕꯨꯡ ꯃꯈꯣꯟ, ꯄꯨꯡ ꯃꯈꯣꯟ, ꯀꯞꯅ ꯂꯥꯎꯅꯕꯒꯤ ꯃꯈꯣꯟꯁꯦ ꯂꯣꯏꯅ ꯇꯥꯔꯗꯧꯅꯤꯅꯦ ꯄꯥꯕ꯫ ꯃꯥꯟꯗ꯭ꯔꯥ? ꯃꯥꯟꯗ꯭ꯔꯥ? ꯑꯁ, ꯑꯁ, ꯃꯁꯤꯕꯨ ꯑꯩꯅ ꯀꯃꯥꯏꯅ ꯅꯣꯡꯕꯥꯟ ꯍꯥꯏꯅ ꯊꯣꯜꯂꯨꯔꯤꯕꯅꯣꯅꯦ? ꯑꯣ, ꯃꯃꯥ, ꯑꯣ, ꯅꯪꯅ ꯂꯥꯏꯔꯕ ꯂꯝꯖꯥ ꯈꯝꯕꯗꯨ ꯄꯥꯝꯖꯗꯦꯗꯅ ꯃꯁꯛ ꯃꯇꯧ ꯐꯖꯈ꯭ꯔꯕ ꯃꯩꯊꯥꯕꯗꯣ, ꯃꯗꯨ ꯆꯨꯔꯨꯡꯖꯔꯗꯤ ꯀꯥꯏꯗꯅ, ꯅꯪꯅ ꯁꯦꯟ ꯄꯥꯏꯔꯗꯤ ꯀꯥꯏꯗꯅ, ꯃꯆꯥ ꯃꯃꯧ ꯐꯪꯉꯅꯤ ꯀꯥꯏꯗꯅ ꯈꯟꯖꯈꯤꯕꯗꯣ꯫ ꯂꯣꯏꯔꯦ, ꯂꯣꯏꯔꯦ, ꯂꯣꯏꯔꯦ꯫ ꯄꯥꯕ! ꯍꯧꯖꯤꯛꯇꯤ ꯂꯣꯏꯔꯦ꯫ ꯄꯥꯕ! ꯄꯥꯕ! ꯅꯪ ꯇꯣꯇꯦꯜꯂꯤ ꯐ꯭ꯂꯣꯞ! ꯀꯔꯤ? ꯀꯔꯤ ꯐ꯭ꯂꯣꯞ? ꯅꯣꯏꯒꯨꯝꯕꯁꯤ ꯄꯣꯛꯄꯗꯩꯅꯤꯗ, ꯍꯦ! ꯃꯥꯏ ꯊꯥꯅꯤꯟ ꯂꯩꯗꯨꯅ ꯑꯩꯕꯨ ꯎꯁꯤꯠꯇ꯭ꯔꯤꯕꯁꯦ꯫ ꯁ꯭ꯇꯣꯞ! ꯁ꯭ꯇꯣꯞ! ꯃꯥꯒꯤ ꯈꯨꯔꯥ ꯊꯥꯅꯤꯜ ꯇꯥꯏꯕꯪ ꯆꯪꯖꯦꯟ ꯂꯣꯏꯗꯧꯔꯕ ꯃꯥꯅ, ꯅꯠꯇꯦ, ꯃꯃꯪ ꯃꯈꯨꯠꯅ ꯂꯥꯝꯕ ꯐꯪꯉꯕ ꯃꯥꯅ ꯑꯩꯒꯤ ꯏꯄꯥꯗ ꯎꯁꯤꯠꯇꯕ? ꯄꯥꯕ, ꯀꯔꯤꯝꯇ ꯋꯥꯕꯤꯔꯨꯅꯨ ꯄꯥꯕ꯫ ꯑꯩ ꯐꯃꯨꯡꯗ ꯂꯣꯡꯒ꯭ꯔꯥꯛ ꯂꯣꯡꯅ ꯍꯤꯞꯄꯒ ꯋꯥꯈꯜ ꯑꯝꯇ ꯈꯜꯂꯨꯈꯤꯒꯦ ꯄꯥꯕ꯫ ꯑꯣ, ꯈꯜꯂꯨ, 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 ꯈꯜꯂꯨ꯫ ꯃꯥꯒꯤꯅꯦ, ꯃꯥꯜꯍꯜꯂꯝꯃꯒꯅꯦ, ꯃꯃꯩꯗ ꯑꯃ ꯍꯦꯛꯇ ꯅꯞꯄꯛꯄ꯫ ꯈꯜꯂꯨ, ꯈꯜꯂꯨ, ꯈꯜꯂꯨ꯫ ꯐꯃꯨꯡꯗꯅꯦ ꯂꯣꯡꯅ ꯍꯤꯞꯄꯝꯕꯗꯒꯤꯅꯦ ꯑꯗꯨꯝ ꯇꯨꯝꯊꯈ꯭ꯔꯣ꯫ ꯑꯗꯩꯗꯤ ꯅꯃꯪꯗ ꯑꯗꯨꯝ ꯃꯪꯉꯣꯀꯣ꯫ ꯁꯛꯇꯥ ꯊꯤ! ꯑꯩꯅ ꯁꯨꯡꯌꯥ ꯌꯥꯕ ꯉꯝꯃꯣꯏ ꯍꯥꯏꯔꯤꯁꯤ꯫ ꯃꯨꯅꯥꯅ ꯑꯩꯅ ꯁꯨꯡꯌꯥ ꯌꯥꯕ ꯉꯝꯃꯣꯏ ꯍꯥꯏꯔꯤꯁꯤ꯫